ꯑꯩꯈꯣꯏ ꯌꯥꯕꯦꯟꯒꯗꯧꯅꯦ꯫ ꯍꯣꯏ, ꯋꯥꯠꯂꯤꯃꯤꯅꯦ, ꯅꯪ ꯉꯥꯏꯈꯣꯅꯦ꯫ ꯑꯗꯨ ꯌꯦꯔꯨꯝ ꯑꯐꯨꯠꯄꯒ ꯆꯥꯕꯁꯨ ꯍꯥꯎꯋꯦ꯫ ꯑꯁ, ꯂꯦꯛꯑꯦꯅꯦ꯫ ꯈꯥꯡ ꯂꯦꯛꯁꯜꯂꯦ, ꯈꯥꯡ ꯐꯦꯡꯈ꯭ꯔꯦꯅꯦ꯫ ꯍꯩꯔꯤꯠ ꯀꯣꯛꯊꯣꯡ ꯑꯃ ꯄꯥꯜꯂꯦ꯫ ꯑꯃꯥꯖꯣꯟ ꯔꯦꯟ ꯐꯣꯔꯦꯁꯇ ꯆꯠꯄꯒꯤ ꯋꯥꯈꯜꯅꯤ ꯈꯜꯂꯤꯁꯦ꯫ ꯆꯠꯄꯃꯛ ꯐꯪꯗ꯭ꯔꯁꯨ ꯋꯥꯈꯜ ꯈꯜꯂ ꯂꯣꯏꯔꯦ꯫ ꯁꯤꯗꯅꯤ ꯈꯣꯡꯎꯞ ꯑꯇꯥꯡꯕ ꯇꯣꯡꯉꯣ ꯍꯥꯏꯁꯦ꯫ ꯑꯩꯈꯣꯏꯗꯤ ꯌꯦꯡꯉꯨ, ꯄꯨꯔꯥ ꯅꯥꯟꯊꯣꯛꯑꯣ꯫ 550ꯅꯤ, 550꯫ ꯊꯤ ꯐꯥꯏꯅꯤꯡ, ꯊꯤ ꯐꯥꯏꯅꯤꯡꯕꯩꯕꯨ ꯍꯧꯖꯤꯛ ꯏꯁꯤꯡ ꯉꯥꯛꯇꯅꯤ꯫ ꯎꯅꯥꯗ ꯆꯣꯠꯂꯤꯁꯦ ꯇꯤꯁꯨ ꯄꯦꯄꯔ, ꯑꯗꯨꯁꯨ ꯋꯦꯠ ꯇꯤꯁꯨ ꯄꯦꯄꯔ꯫ ꯅꯥꯁꯄꯥꯇꯤꯅꯤ ꯍꯦ꯫ ꯍꯩꯇꯨꯞꯅꯤꯗ꯫ ꯍꯩꯇꯨꯞꯅꯤ ꯑꯗꯨꯅ꯫ ꯌꯥꯝ ꯆꯥꯎꯔꯣꯏ ꯁꯤꯗꯒꯤ꯫ ꯁꯤꯗꯩ ꯈꯤꯇꯪ ꯆꯥꯎꯈꯠꯂꯛꯈꯤꯗ꯭ꯔꯥ? ꯂꯣꯏꯔꯦ꯫ ꯍꯥꯏꯗꯤ ꯃꯥꯗꯤ ꯆꯤꯡꯗ ꯃꯗꯣꯝ ꯁꯥꯠꯆꯕꯤ, ꯎꯄꯥꯜ ꯋꯥꯄꯥꯜ ꯍꯩꯔꯥꯡ ꯂꯩꯔꯥꯡꯅꯦꯕ꯫ ꯃꯗꯣꯝ ꯀꯅꯥ ꯈꯪꯍꯟꯗ, ꯂꯣꯟꯅ ꯆꯤꯛꯅ ꯆꯤꯡꯅꯨꯡꯗ ꯁꯥꯠꯆꯕꯤ ꯂꯩꯔꯥꯡꯗꯨꯕꯨ ꯀꯩ ꯂꯩꯔꯥꯡ ꯀꯧꯏ ꯈꯪꯕ꯭ꯔꯥ? ꯀꯩꯅꯣ? ꯍꯥ? ꯀꯦꯜꯂꯛꯏꯅꯤ ꯀꯩꯅꯣ? ꯀꯥꯏꯗꯩ ꯍꯩꯅꯧ ꯄꯥꯜꯂꯤ? ꯈꯥꯏꯗꯣꯛ꯫ ꯑꯦ, ꯁꯤꯗꯤ ꯏꯕꯣ꯫ ꯑꯁ, ꯀꯥꯏꯗꯩ ꯍꯩꯅꯧꯅꯣ ꯁꯤ ꯃꯈꯥꯗ ꯇꯥꯏ? ꯍꯥ? ꯁꯤ ꯄꯠꯂꯝꯒꯅꯤ꯫ ꯈꯪꯗꯦ, ꯄꯠ ꯄꯠ ꯄꯠꯇꯕꯗꯤ꯫ ꯁꯤ ꯌꯦꯡꯒꯦ ꯉꯥꯏꯈꯣꯁꯦ, ꯁꯤ ꯄꯠꯇ꯭ꯔꯗꯤ ꯀꯩꯁꯨ ꯇꯧꯔꯣꯏ꯫ ꯂꯝꯕꯤꯗ ꯗꯥꯏꯃꯟ ꯑꯃ ꯇꯥꯔꯝꯃꯁꯨ, ꯑꯁ, ꯀꯥꯏꯗꯩ ꯗꯥꯏꯃꯟꯅꯣ ꯇꯧꯔꯤꯁꯤꯅ? ꯑꯗꯨꯗꯤ ꯍꯥꯏꯔꯣ, ꯑꯩ ꯑꯗꯨꯝ ꯍꯥꯞꯆꯤꯟꯈ꯭ꯔꯅꯤ꯫ 500 ꯆꯠꯄꯤꯗꯣ ꯕꯟꯗꯟ ꯑꯍꯨꯝ ꯃꯔꯤ ꯇꯥꯔ, ꯑꯁ, ꯀꯥꯏꯗꯩ ꯕꯟꯗꯟꯅꯣ ꯇꯧꯔꯤꯁꯤꯅ ꯇꯧꯔ ꯂꯩ꯫ ꯆꯥꯡ ꯇꯥꯡ꯫ ꯈꯪꯉꯦꯅꯦ, ꯈꯪꯉꯦꯅꯦ꯫ ꯋꯥ! ꯍꯦꯛ ꯌꯦꯡꯕꯗ ꯑꯗꯨꯝ ꯈꯪꯉꯦꯅꯦ꯫ ꯑꯣꯏꯃꯥꯎ! ꯑꯀꯥꯏꯕ ꯃꯤꯒꯤꯗꯤ ꯃꯔꯨ ꯇꯥꯕꯅꯤ꯫ ꯐꯖꯔꯦ ꯁꯤꯗꯤ ꯅꯥꯕ꯫ ꯑꯗꯨꯃꯥꯏꯅ ꯆꯥꯀꯥꯟꯗ ꯁꯥꯃꯨ ꯌꯥꯎꯔꯝꯕꯁꯤꯅꯦ ꯅꯨꯡꯉꯥꯏꯁꯦ꯫ ꯀꯩꯅꯣ, ꯁꯤꯗꯤ ꯀꯩꯅꯣꯝ ꯇꯧꯋꯤꯅ, ꯂꯣꯏ ꯅꯞꯁꯟꯅꯕꯩ ꯇꯥꯏꯞ ꯇꯧꯋꯦ꯫ ꯑꯗꯨꯅꯤ ꯍꯩꯅꯧ ꯃꯁꯤꯡ ꯍꯥꯏꯁꯦ꯫ ꯅꯠꯇꯦꯍꯦ, ꯁꯦ꯫ ꯌꯥꯔꯦ, ꯌꯥꯔꯦ꯫ ꯌꯥꯔꯦ꯫ ꯁꯦ ꯍꯦ꯫ ꯁꯤ ꯃꯍꯥꯎ ꯑꯃꯅꯤ꯫ ꯍꯥꯎꯋꯦ꯫ ꯑꯃꯗꯨꯅ ꯑꯃꯗꯣ ꯀꯗꯥꯏ? ꯇꯥꯏ ꯈꯨꯂꯛꯁꯦ꯫ ꯌꯥꯝ ꯀꯨꯏꯅ ꯆꯥ ꯐꯪꯈꯤꯗ꯭ꯔꯕ ꯍꯩꯅꯧ ꯃꯍꯥꯎꯅꯤ ꯁꯤꯁꯦ꯫ ꯅꯦꯆꯔꯦꯜ ꯑꯩꯈꯣꯏꯒꯤ ꯃꯖꯥꯒꯤ꯫ ꯃꯖꯥꯒꯤ꯫ ꯐ꯭ꯔꯨꯇꯤꯒꯤꯅ ꯇꯣꯉꯥꯟꯕ ꯑꯃ, ꯃꯖꯥꯒꯤꯅ ꯇꯣꯉꯥꯟꯕ ꯑꯃ꯫ ꯁꯤꯁꯨ ꯀꯥꯞꯄꯅꯤ ꯈꯪꯉꯦ ꯑꯩꯅ꯫ ꯄꯦꯗ꯭ꯔꯦꯛ ꯄꯦꯗ꯭ꯔꯦꯛ ꯑꯅ ꯄꯥꯏꯕꯗ ꯈꯪꯉꯦꯕ꯫ ꯍꯥꯏꯗꯤ ꯄꯣꯠꯁꯦ ꯑꯁ ꯈꯤꯇꯪ ꯍꯦꯟꯖꯟꯕ ꯍꯦꯟꯒꯦ ꯍꯦꯟꯖꯟꯅꯨ꯫ ꯑꯦ, ꯃꯤ ꯊꯑꯣꯏꯅ ꯑꯁꯪꯕꯗꯩ ꯃꯨꯜꯍꯜꯂꯤꯁꯤꯗꯤ꯫ ꯍꯦꯟꯖꯜꯍꯜꯂꯤꯁꯤꯗꯤ꯫ ꯏꯁ, ꯀꯩꯅꯣ ꯇꯧꯔꯤꯁꯤꯅ? ꯀꯩꯅꯣ ꯆꯦꯟꯒꯦ ꯇꯧꯋꯤꯅꯦ꯫ ꯑꯁ, ꯐꯖꯔꯦꯍꯦ ꯅꯥꯕ꯫ ꯅꯪ ꯑꯃꯨꯛ ꯈꯥꯔꯃꯤꯅ꯫ ꯅꯪ ꯑꯃꯨꯛ ꯈꯥꯔꯃꯤꯅ ꯀꯩꯅꯣ ꯇꯧꯔꯅꯤꯀꯣ꯫ ꯍꯥꯎꯋꯦ꯫ ꯁꯤꯗꯤ ꯊꯨꯝꯕ ꯑꯃ ꯌꯥꯎꯁꯜꯂꯛꯑꯦꯅꯦ꯫ ꯈꯣꯏꯊꯨꯝꯅꯔꯕ ꯑꯃ ꯌꯥꯎꯁꯜꯂꯛꯏꯅꯦ ꯁꯤꯗꯤ꯫ ꯆꯥꯕꯤꯗꯕꯩꯅꯦꯕ꯫ ꯌꯦꯡꯉꯨ, ꯆꯥꯎꯗ꯭ꯔꯣ? ꯀꯩꯅꯣ ꯁꯤꯗꯩ ꯀꯥꯗꯣꯏꯅꯤ ꯀꯩꯅꯣ꯫ ꯁꯤ ꯍꯩꯅꯧꯒꯤ ꯇꯤꯟ ꯆꯥꯔꯣꯏꯕ ꯇꯥꯃꯣ, ꯀꯩꯒꯤꯅꯣ ꯈꯪꯕ꯭ꯔꯥ? ꯃꯤ ꯁꯪꯗꯦ꯫ ꯍꯩꯅꯧ ꯇꯥꯔꯝꯅꯦꯕ꯫ ꯍꯩꯅꯧ ꯃꯈꯣꯡꯗꯅꯦ, ꯍꯩꯅꯧ ꯆꯥꯔꯒ ꯃꯀꯨ ꯃꯔꯥ ꯍꯨꯟꯗꯣꯛꯄꯁꯦ ꯇꯤꯟ ꯆꯥꯏ ꯍꯥꯏꯌꯦꯕ꯫ ꯑꯗꯨꯅ ꯑꯩꯈꯣꯏꯅ ꯍꯩꯅꯧꯁꯦ ꯆꯥꯕꯤꯕ ꯀꯥꯟꯗ, ꯑꯣꯏꯃꯥ! ꯉꯁꯤꯗꯤ ꯍꯩꯅꯧꯅ ꯄꯨꯛ ꯊꯟꯗꯣꯔꯤꯅ꯫ ꯁꯦ, ꯁꯦ, ꯈꯥꯠꯂꯣ꯫ ꯂꯥꯛꯀꯣ, ꯂꯥꯛꯀꯣ꯫ ꯇꯥ ꯈꯣꯠꯇꯅ ꯄꯣꯞꯅꯦꯕ꯫ ꯅꯣꯡꯒ ꯆꯨꯈꯤꯕꯒꯤ꯫ ꯃꯤ ꯀꯥꯒꯗꯕ ꯃꯐꯝ ꯅꯠꯇꯦꯕ꯫ ꯑꯩꯁꯨ ꯑꯝꯇꯪꯗꯤ ꯊꯦꯡꯅꯕ ꯃꯊꯧ ꯇꯥꯏꯗ꯫ ꯄꯥꯟꯗ꯭ꯔꯦ ꯃꯥꯜꯂꯦ꯫ ꯄꯥꯜꯂꯤ, ꯑꯅꯤ ꯄꯥꯜꯂꯤ ꯅꯠꯇ꯭ꯔꯣ? ꯅꯪ, ꯅꯪ꯫ ꯑꯍꯨꯝꯈꯛ ꯄꯥꯜꯂꯝꯕꯗꯣ ꯇꯥꯔꯛꯈ꯭ꯔ ꯃꯥꯜꯂꯦ꯫ ꯁꯤꯁꯦ ꯃꯍꯥꯗꯦꯕꯒꯤꯗ ꯍꯧꯕꯗꯣ, ꯑꯗꯨꯝ ꯍꯩꯅꯧ ꯑꯣꯏꯗꯣꯏꯅꯦꯕ꯫ ꯍꯩꯅꯧ ꯄꯤꯛꯇꯛ ꯇꯧꯔ ꯇꯧꯔꯒ ꯃꯈꯆꯥꯏ ꯉꯥꯡꯕꯤꯗꯣ꯫ ꯀꯩꯂꯥꯁꯇ꯫ ꯃꯍꯥꯗꯦꯕ ꯍꯥꯏꯇꯥꯔꯗꯤ ꯀꯩꯂꯥꯁ ꯅꯠꯇ꯭ꯔꯣ? ꯁꯤꯗꯤ ꯌꯥꯗꯧ ꯃꯥꯜꯂꯤꯗ꯫ ꯃꯨꯜꯂꯕ ꯃꯥꯜꯂꯦ꯫ ꯍꯥꯏꯐꯦꯠ ꯑꯗꯥꯏ ꯃꯁꯥ ꯂꯥꯝꯃꯟ ꯅꯣꯡꯃꯗ꯫ ꯁꯤꯁꯦ ꯌꯣꯡꯅ ꯆꯣꯡꯈꯠꯇ ꯌꯥꯔꯣꯏꯅꯦ ꯑꯗꯨꯗꯤ꯫ ꯎꯇꯩꯕ ꯃꯍꯥꯗꯦꯕꯒꯤ ꯂꯥꯏꯁꯪꯗꯨꯕꯨ ꯀꯗꯣꯝꯗꯅꯣ ꯑꯗꯣ? ꯃꯨꯟꯕ ꯃꯥꯟꯗ꯭ꯔꯣ ꯁꯤꯗꯤ? ꯀꯔꯝꯕ ꯂꯥꯏꯁꯦ? ꯅꯪ ꯀꯥꯏꯅ ꯁꯦꯠ ꯍꯥꯏꯈ꯭ꯔꯦ꯫ ꯅꯪ ꯆꯣꯡꯒꯦꯔꯣ? ꯏꯁ, ꯅꯪ ꯆꯣꯡꯒꯦꯔꯣ? ꯁ꯭ꯋꯥꯏꯗ ꯃꯁꯥ ꯂꯥꯝꯃ ꯅꯣꯡꯃ ꯑꯣꯏꯌꯦ꯫ ꯃꯨꯟꯕ ꯃꯥꯟꯗꯦꯗ꯫ ꯃꯨꯜꯂꯦ ꯍꯦ, ꯁꯤꯗꯤ ꯑꯃꯁꯤꯗꯤ ꯃꯨꯜꯂꯦ꯫ ꯀꯔꯝꯕꯅꯣ ꯍꯥꯏꯁꯦ? ꯁꯤ ꯑꯅꯛꯄꯁꯦ꯫ ꯁꯤ ꯄꯥꯏꯁꯦ, ꯑꯩ ꯆꯣꯡꯒꯦꯁꯦ꯫ ꯁꯦ, ꯁꯦ, ꯁꯤ ꯄꯥꯏꯌꯣꯕ꯫ ꯑꯁ, ꯑꯩ ꯆꯣꯡꯒꯦ꯫ ꯍꯣꯏ꯫ ꯈꯣꯡꯗꯣ ꯌꯦꯡꯉꯣ꯫ ꯁꯣꯏꯗ꯭ꯔꯦ꯫ ꯉꯥꯛꯀꯦ꯫ ꯑꯁ꯫ ꯇꯥꯔꯦ, ꯇꯥꯔꯦ꯫ ꯇꯣ꯫ ꯇꯥꯔꯦꯅꯦ꯫ ꯁꯤ ꯁ꯭ꯄꯣꯠꯇ ꯂꯩꯔꯛꯄꯅꯤꯅ ꯍꯦꯛꯇ ꯆꯣꯡꯉꯛꯏꯅꯦ꯫ ꯑꯩ ꯌꯥꯗꯦ, ꯖꯝꯁꯦ ꯈꯔ ꯈꯤꯇꯪꯗꯤ ꯋꯥꯠꯂꯦ, ꯑꯗꯣ ꯍꯥꯎꯗꯤ ꯍꯥꯎꯔꯅꯤꯁꯦ꯫ ꯃꯨꯜꯂꯕꯣ? ꯄꯦꯠꯇ꯭ꯔꯣ? ꯌꯥꯝ ꯄꯦꯠꯄꯗꯤ ꯑꯣꯏꯗꯦ꯫ ꯑꯃꯗꯤ ꯁꯤ ꯃꯈꯥ ꯇꯥꯔꯦ꯫ ꯁꯤ okay. This ticket is found correct. ꯐꯖꯔꯦꯕ ꯁꯤꯗꯤ꯫ ꯀꯟ ꯀꯟ ꯂꯥꯎꯔꯦ ꯌꯦꯡꯉꯨꯅꯦ, ꯐꯖꯔꯦ꯫ ꯑꯦ, ꯏꯁꯇꯨ꯫ ꯍꯥꯎꯔꯕ ꯇꯥꯏꯃꯤꯡꯗꯨꯅꯦꯕ꯫ ꯑꯗꯨꯅꯤ ꯀꯩꯅꯣ, ꯑꯗ ꯅꯛꯅ ꯄꯥꯜꯂꯝꯃꯤꯗꯣ꯫ ꯁꯤꯅ ꯉꯁꯥꯏ ꯈꯤꯇꯪ ꯀꯥꯈꯠꯂꯒ ꯆꯥꯔꯨꯔꯁꯤꯔꯣ? ꯌꯥꯏ꯫ ꯑꯗꯨꯝ ꯆꯥꯁꯦ ꯍꯥꯏꯔꯣ? ꯍꯧ ꯍꯧ ꯆꯥꯔꯨꯔꯁꯤ ꯂꯥꯛꯑꯣ꯫ ꯍꯩꯅꯧ ꯄꯥꯏꯕ, ꯗꯣꯂꯥꯏ ꯄꯥꯕ ꯑꯗ꯫ ꯍꯥꯎꯗꯤ ꯍꯥꯎꯋꯦ ꯑꯁꯦꯡꯕ꯫ ꯑꯩꯈꯣꯏ ꯁꯥꯏ ꯈꯤꯇꯪ ꯄꯨꯕꯤꯁꯤꯔ ꯈꯪꯗꯦ꯫ ꯑꯁ꯫ ꯑꯍꯥꯎꯕ ꯆꯥꯕꯗ ꯑꯩꯈꯣꯏ ꯁꯥꯏ ꯄꯨꯕꯤꯁꯤꯔ ꯈꯪꯗꯦ ꯍꯥꯏꯔꯛꯑꯦꯅ ꯇꯧꯔꯤꯁꯦ꯫ ꯍꯣꯏ, ꯁꯤ ꯂꯣꯛꯇ ꯇꯥꯅꯤꯀꯣ꯫ ꯑꯣ, ꯁꯤꯡꯒ ꯂꯩꯅꯦ꯫ ꯍꯣꯏ, ꯍꯣꯏ꯫ ꯁꯤꯡꯒ ꯂꯩ꯫ ꯂꯣꯛꯇ ꯇꯥꯅꯤꯀꯣ꯫ ꯁꯥꯒꯨꯝꯕꯩ ꯇꯧꯔꯛꯑꯦ ꯑꯃꯁꯦ꯫ ꯅꯣꯡꯁꯥꯒꯨꯝꯕ꯫ ꯑꯩꯈꯣꯏꯗꯤ ꯈꯪꯗꯅ ꯁꯦꯠꯆꯔꯦ꯫ ꯁꯨꯝ ꯑꯦꯃꯥꯖꯣꯟꯗ ꯂꯩꯔꯛꯄꯅꯤꯅ꯫ ꯍꯥ, ꯇꯥꯃꯣ? ꯅꯣꯡꯃꯗꯤ ꯁꯨꯝ ꯑꯦꯃꯥꯖꯣꯟꯗ ꯁꯨꯝ ꯋꯥ ꯋꯥ ꯂꯥꯎꯔ ꯂꯩꯔꯛꯄꯗꯣ꯫ ꯇꯣꯝꯕ, ꯅꯣꯏꯁꯦ ꯀꯔꯝꯕ ꯑꯦꯅꯤꯃꯦꯜꯗ ꯆꯤꯡꯗꯣꯏꯅꯣꯕ? ꯍꯥ? ꯃꯇꯝ ꯃꯇꯝꯒꯤ ꯋꯥꯏꯜ ꯑꯦꯅꯤꯃꯦꯜꯗ꯫ ꯑꯁ, ꯁꯨꯃꯥꯏꯅ ꯇꯧꯍꯧꯗꯕ ꯀꯩꯅꯣꯝ ꯇꯧꯅꯤ꯫ ꯍꯣꯏ, ꯁꯣꯝ ꯃꯊꯛꯇ ꯑꯣꯏꯔ ꯃꯥꯜꯂꯦ꯫ ꯁꯨꯃꯥꯏꯅ ꯇꯧꯍꯧꯗꯕꯅꯤ꯫ ꯁꯤꯗ꯫ ꯁꯤꯗ ꯃꯊꯛ ꯀꯥꯐꯝ ꯂꯩꯇ꯭ꯔꯣ? ꯃꯇꯦꯡ ꯈꯛꯇꯅꯦ꯫ ꯁꯥ ꯊꯦꯡꯅꯔꯛꯄꯗ ꯑꯩꯅ ꯀꯩꯁꯨ ꯇꯧꯔꯔꯣꯏ ꯐꯤꯕꯝꯗ ꯂꯩꯔꯤ꯫ ꯀꯩ ꯑꯃ ꯊꯦꯡꯅꯔꯗꯤ ꯀꯩꯗꯧꯅꯤ ꯍꯥꯏꯔꯒ, ꯃꯥꯅ ꯎꯔꯣꯏꯗꯕ ꯖꯒꯥꯗ ꯁꯝꯃ ꯂꯥꯛꯀꯅꯤ ꯍꯥꯏꯗꯣ꯫ ꯁꯥꯃꯨꯅ ꯇꯥꯟꯅꯔꯗꯤ ꯀꯃꯥꯏꯅ ꯇꯧꯒꯗꯒꯦ ꯑꯩꯈꯣꯏꯅ ꯍꯪꯕ꯫ ꯄꯨꯡꯆꯦꯞꯇ ꯆꯦꯜꯂꯣꯌꯦ꯫ ꯀꯥꯡꯕꯨꯗꯤ ꯑꯆꯦꯞꯄ ꯆꯦꯟ ꯉꯝꯗꯕꯅꯦ꯫ ꯅꯩꯕꯅꯤ꯫ ꯀꯥꯡꯕꯨꯗꯤ ꯑꯆꯦꯞꯄ ꯆꯦꯟ ꯉꯝꯗꯕꯅꯤ, ꯄꯨꯡꯆꯦꯞꯇ ꯆꯦꯜꯂꯣꯌꯦ꯫ ꯈꯥꯎꯗ ꯍꯥꯞꯄꯛꯑꯣ ꯑꯗꯨ꯫ ꯍꯩꯔꯤꯠ ꯕꯣꯟ ꯌꯧꯔꯦ꯫ ꯑꯁꯤ ꯍꯩꯔꯤꯠꯅꯤ ꯀꯩꯅꯣ? ꯅꯠꯇꯦ꯫ ꯅꯠꯇꯦꯍꯦ ꯅꯪꯁꯨ꯫ ꯁꯤ ꯍꯩꯔꯤꯠ ꯂꯥꯟꯗꯦ꯫ ꯀꯥ ꯌꯥꯗꯕꯤꯅꯦꯕ ꯁꯤ ꯍꯩꯔꯤꯠꯁꯤꯗꯤ꯫ ꯍꯦꯛ ꯊꯪꯅꯕꯗ ꯆꯥ ꯌꯥꯕꯤ ꯍꯧꯕꯅꯤ꯫ ꯀꯃꯥꯏꯅ ꯈꯪꯒꯦꯕ ꯍꯩꯔꯤꯠ ꯂꯥꯕ ꯑꯃ? ꯃꯁꯛꯇ ꯈꯪꯉꯤ꯫ ꯃꯅꯥꯁꯦ ꯀꯨꯞꯄꯅꯦꯕ꯫ ꯆꯠꯂꯣ ꯑꯗꯨꯗꯤ꯫ ꯂꯣꯏꯔꯦ, ꯐꯨꯔꯤꯠ ꯇꯧꯔꯤꯕ꯫ ꯔꯦꯗꯤ꯫ ꯃꯅꯥ ꯑꯀꯨꯞꯄꯅ ꯆꯥ ꯌꯥꯏ ꯍꯥꯏꯔꯣ? ꯀꯨꯞꯄꯁꯤꯅ ꯆꯥ ꯌꯥꯗꯕꯅꯦꯕ꯫ ꯆꯥ ꯌꯥꯗ꯭ꯔꯒꯅ ꯂꯥꯕ ꯀꯥꯏꯅ꯫ ꯑꯁ, ꯏꯄꯥ ꯏꯄꯨꯅ ꯇꯧꯔꯝꯕꯅꯤꯗ, ꯑꯩꯈꯣꯏꯅ ꯅꯠꯇꯦ꯫ ꯆꯥ ꯌꯥꯔꯒꯅ ꯑꯃꯣꯝ꯫ ꯑꯋꯥꯊꯕꯤ ꯂꯥꯕ ꯀꯥꯏꯅ ꯇꯧꯅꯩꯗꯅ꯫ ꯄꯥꯟꯗꯤ ꯄꯥꯟꯗꯕꯅꯤ ꯂꯥꯕ꯫ ꯀꯥꯈꯠꯂꯣ꯫ ꯁꯣꯝꯗ? ꯃꯊꯛ ꯁꯨꯝ ꯀꯥꯈꯠꯀꯗꯕꯅꯤ꯫ ꯑꯃꯨꯛꯀ ꯍꯟꯅ꯫ ꯑꯁ꯫ ꯍꯣꯏ꯫ ꯁꯤ ꯀꯨꯝꯃꯨꯅꯦ꯫ ꯁꯤ ꯀꯨꯝꯃꯣ꯫ ꯍꯩꯀꯨ ꯅꯠꯇꯦ, ꯂꯥꯛꯑꯣ꯫ ꯂꯥꯛꯑꯣ꯫ ꯃꯥꯁꯪꯗꯣ ꯆꯔꯥ ꯑꯝꯇꯪ ꯍꯦꯛꯑꯗꯤ꯫ ꯍꯨꯏꯈꯣꯡꯗꯣ꯫ ꯑꯃꯨꯟꯕꯕꯨ ꯄꯥꯟꯕ꯭ꯔꯥ? ꯍꯥ? ꯃꯍꯤ ꯌꯥꯎꯕꯤꯕꯨ ꯅꯠꯇꯦ ꯁꯤꯗꯤ꯫ ꯑꯃꯁꯤ ꯃꯍꯤ ꯌꯥꯎꯕꯤ꯫ ꯁꯤꯗ ꯇꯥꯔꯤ ꯍꯩꯔꯤꯠꯁꯦ ꯆꯥ ꯌꯥꯅꯤ ꯍꯥꯏꯕ꯫ ꯁꯤ ꯀꯥꯏꯗꯩ ꯇꯥꯔꯛꯏꯅꯣ? ꯑꯗꯨꯗꯤ ꯆꯥꯕ ꯌꯥꯕꯤ ꯍꯩꯔꯤꯠꯅꯦꯕ꯫ ꯃꯈꯣꯡꯒꯤ ꯑꯅꯤ ꯅꯪ ꯍꯥꯟꯅ ꯄꯥꯏꯔꯝꯕꯗꯣ꯫ ꯑꯗꯨꯗꯣ ꯌꯦꯡꯉꯣ꯫ ꯁꯤ ꯌꯥꯏ꯫ ꯍꯥ꯫ ꯀꯃꯥꯏꯅ ꯇꯧꯋꯤ ꯃꯍꯥꯎ? ꯍꯩꯔꯤꯠ ꯇꯧ ꯇꯧ꯫ ꯃꯍꯥꯎꯁꯦ? ꯍꯩꯔꯤꯠꯀ ꯆꯞ ꯃꯥꯟꯅꯩ꯫ ꯑꯗꯨꯒ ꯑꯣꯏ ꯃꯥ, ꯁꯤꯗ ꯑꯃ ꯂꯩꯔꯦ꯫ ꯇꯪꯈꯥꯏ ꯇꯪꯈꯥꯏ ꯆꯥꯃꯤꯟꯅꯁꯤ꯫ ꯂꯨꯝ ꯂꯨꯝ ꯂꯥꯎꯋꯦ꯫ ꯑꯗꯨ ꯌꯦꯔꯨꯝꯁꯨ ꯑꯩꯉꯣꯟꯗ ꯍꯥꯞꯄꯤꯔꯣ? ꯏꯁꯤꯡ ꯌꯥꯎꯔꯛꯇ꯭ꯔ ꯃꯥꯜꯂꯦꯅꯦ꯫ ꯏꯁꯤꯡ ꯂꯧꯒꯦꯔꯣ? ꯍꯥ? ꯌꯥꯔꯦ, ꯇꯣꯛꯑꯣ ꯌꯥꯔꯦ꯫ ꯑꯌꯥꯕ ꯏꯁꯤꯡ ꯂꯧꯒꯦꯔꯣ ꯍꯥꯏꯕ? ꯑꯗꯣ ꯂꯧꯔꯣꯁꯤꯔꯣ? ꯑꯗꯨꯅ ꯐꯔꯕ? ꯑꯥꯏꯂꯟ ꯂꯩꯔꯝꯒꯅꯤ꯫ ꯂꯩ, ꯑꯩ ꯐꯣꯟ ꯇꯧꯁꯦ꯫ ꯑꯝꯇ ꯍꯥꯟꯅ ꯂꯩꯇ꯭ꯔꯁꯨ ꯂꯧꯔ ꯂꯣꯏꯔꯦ꯫ ꯑꯗꯨꯒꯤ ꯏꯁꯤꯡ ꯕꯣꯇꯜ ꯑꯝꯇ ꯂꯧꯒꯦ, ꯂꯣꯏꯔꯦ ꯀꯩꯅꯣ꯫ ꯑꯗꯨ꯫ ꯄꯨꯛ ꯄꯤꯛ ꯊꯜꯂꯅꯤ ꯅꯥꯕ ꯍꯩꯅꯧꯗꯣ ꯑꯩꯅ ꯑꯩꯈꯣꯏ ꯁꯥꯏꯗ ꯄꯨꯒꯦꯅ ꯇꯧꯔꯒ꯫ ꯏꯁ, ꯍꯩꯅꯧꯁꯤꯗꯤ ꯄꯥꯏꯌꯨ ꯂꯥꯎꯅꯦ꯫ ꯇꯤꯟ ꯆꯥ ꯃꯥꯜꯂꯦ꯫ ꯀꯥꯏ ꯇꯤꯟ ꯆꯥꯗꯣꯏꯅꯣ? ꯀꯥꯡꯁꯨ ꯈꯔ ꯈꯔ ꯆꯤꯛꯍꯜꯂꯣꯕ꯫ ꯑꯩ ꯆꯥꯔ ꯍꯤꯡꯉꯨꯅꯤ ꯅꯠꯇ꯭ꯔꯥ? ꯑꯗꯨꯅꯦ ꯍꯥꯏꯁꯦ꯫ ꯖꯪꯒꯜꯁꯤꯗ ꯀꯔꯤꯝ ꯐꯪꯗꯕꯁꯤꯗ꯫ ꯑꯩꯈꯣꯏꯅ ꯈꯔ ꯈꯔ ꯂꯥꯛꯑ ꯁꯨꯃꯥꯏꯅ ꯈꯔ ꯈꯔ ꯌꯦꯡꯕꯤꯔꯝꯗ꯭ꯔꯗꯤ꯫ ꯁꯥꯃꯨ ꯃꯊꯤ ꯇꯥꯏꯅ꯫ ꯁꯥꯃꯨ ꯃꯊꯤ ꯇꯥꯏꯌꯦ꯫ ꯑꯃꯥꯖꯣꯟ ꯔꯦꯟ ꯐꯣꯔꯦꯁꯅꯦ ꯑꯗꯨꯅ꯫ ꯑꯁꯦꯡꯕ ꯀꯥꯡ ꯉꯥꯛꯇ꯫ ꯇꯨꯃꯤꯠꯅꯦꯍꯦ, ꯀꯥꯡ ꯅꯠꯇꯦ꯫ ꯂꯤꯛꯂꯥꯒꯤ ꯕꯣꯇꯜꯗ ꯍꯥꯞꯄ ꯊꯥꯎ, ꯑꯆꯥ ꯊꯥꯎ꯫ ꯁꯤ ꯊꯣꯡꯒ꯭ꯔꯥ ꯃꯅꯥ ꯑꯄꯥꯛꯄꯁꯤꯗꯤ ꯈꯦꯆ꯭ꯔꯤ ꯁꯨꯝ ꯍꯧꯅꯤꯡꯉꯦ꯫ ꯁꯥꯔꯝꯃꯅꯦꯅ ꯈꯜꯂꯒꯦꯗ꯫ ꯃꯩꯗꯨ ꯄꯥꯟꯕ꯭ꯔꯣ ꯃꯊꯨꯟ? ꯄꯥꯟꯗ꯭ꯔꯤ ꯃꯤꯅꯤ꯫ ꯌꯥꯅꯤ꯫ ꯄꯨꯂꯞ ꯍꯧꯔꯁꯨ ꯌꯥꯅꯤ, ꯑꯩꯅ ꯊꯥꯎ ꯌꯥꯝ ꯍꯩꯈꯤꯗ꯭ꯔꯦꯕ꯫ ꯊꯥꯎ ꯌꯥꯝꯕꯗꯤ ꯌꯦꯔꯨꯝ ꯇꯟꯗ꯭ꯔꯣ? ꯋꯥꯆꯦꯠ ꯑꯃ ꯄꯨꯊꯣꯛꯑꯣ꯫ ꯅꯪ ꯆꯦ ꯄꯣꯠ ꯇꯥꯃꯣ ꯊꯥꯎꯗꯣ ꯈꯤꯇꯪ ꯆꯣꯠꯍꯜꯂꯣ꯫ ꯆꯦꯠꯊꯣꯛ ꯆꯦꯠꯁꯤꯟ ꯇꯧꯔꯒ꯫ ꯆꯦ ꯇꯥꯃꯣ, ꯃꯇꯦꯛ ꯑꯃ ꯍꯨꯒꯠꯂꯛꯑꯣ꯫ ꯀꯩꯗꯧꯗꯣꯏꯕ? ꯊꯥꯎ ꯈꯤꯇꯪ ꯍꯩꯖꯤꯜꯂꯣ ꯑꯗꯨꯝ꯫ ꯃꯥꯏ ꯍꯩ ꯌꯥꯕꯅꯦ, ꯍꯩ꯫ ꯊꯥꯎꯒꯤꯗꯤ ꯀꯩꯝ ꯇꯧꯗ꯭ꯔꯦ꯫ ꯅꯠꯇꯦꯕ, ꯍꯣꯔꯦꯟ ꯃꯊꯪꯒꯤ ꯂꯣꯡꯕꯗꯣ, ꯂꯣꯡꯕꯗꯨꯗ ꯆꯞ ꯆꯥꯅꯕꯅꯦ ꯑꯩꯅ ꯍꯥꯏꯁꯦ꯫ ꯂꯣꯡꯉꯔꯣꯏꯌꯦ꯫ ꯁꯤ ꯂꯣꯏꯔꯦ꯫ ꯀꯩꯅꯣ? ꯂꯣꯡꯁꯤ꯫ ꯂꯣꯡꯉꯔꯣꯏ ꯅꯠꯇꯦ, ꯁꯤ꯫ ꯈꯤꯇꯪ ꯀꯥꯈꯠꯂ ꯍꯩꯗꯤ ꯍꯩꯖꯟꯁꯦ ꯑꯗꯨꯗꯤ꯫ ꯀꯔꯤ? ꯑꯩ ꯍꯥꯏꯔꯛꯀꯦꯁꯦ꯫ ꯀꯥꯈꯠꯂꯒ꯫ ꯑꯣꯜꯂꯒꯦ꯫ ꯉꯥꯏꯈꯣ꯫ ꯑꯣꯜꯂꯒꯦ꯫ ꯌꯥꯗ꯭ꯔꯦ, ꯌꯥꯗ꯭ꯔꯦ꯫ ꯑꯣꯜꯂꯒꯦ꯫ ꯑꯣꯜꯂꯣ꯫ ꯁ꯭ꯂꯣꯗ ꯅꯝꯒꯗꯕꯅꯤꯅꯦ꯫ ꯃꯥꯁꯇꯔ ꯁꯦꯐꯅꯤꯅꯦꯍꯦ꯫ ꯁ꯭ꯂꯣꯗ ꯅꯝꯒꯗꯕꯗꯨꯅ ꯃꯣꯏ ꯁ꯭ꯂꯣꯗ ꯅꯝꯃꯒ ꯍꯦꯛꯇ ꯍꯥꯎꯕꯁꯤ ꯃꯥ ꯆꯞ ꯃꯥꯟꯅꯩ꯫ ꯁ꯭ꯂꯣꯗ ꯅꯝꯕꯗ ꯑꯣꯟꯕꯗ ꯁꯦ, ꯁꯦ꯫ ꯅꯪꯅꯤꯅꯦ ꯂꯥꯏ ꯍꯥꯏꯁꯦ꯫ ꯊꯨꯝ ꯌꯥꯝ ꯌꯥꯎꯗꯦ ꯑꯗꯨꯒ꯫ ꯂꯃꯥꯕ ꯇꯨꯃꯥꯕ ꯍꯥꯏꯁꯦ ꯅꯪꯅꯤꯅꯦ꯫ ꯊꯨꯝ ꯌꯥꯎꯔꯣꯏꯃꯦ꯫ ꯊꯨꯝꯒꯤ ꯃꯍꯥꯎ ꯃꯊꯧ ꯇꯥꯗꯦꯃꯦ꯫ ꯑꯩ ꯇꯧꯒꯦꯃꯦ꯫ ꯑꯩꯁꯨ ꯃꯤ ꯀꯃꯦꯟꯗ ꯇꯥꯛꯄꯤꯔꯛꯏꯅꯦ ꯃꯌꯥꯝꯅ꯫ ꯅꯪꯗꯤ ꯃꯤꯃꯤꯒ ꯇꯣꯏꯅ ꯐꯛꯀꯥꯏꯔꯃꯤꯅ ꯃꯁꯥꯂꯥ ꯐꯛꯀꯥꯏꯕꯁꯦ ꯌꯥꯝ ꯊꯨꯏꯅꯦ꯫ ꯆꯥꯝꯗ꯭ꯔꯃꯤꯅ ꯃꯊꯛ ꯊꯪꯕꯒꯤ ꯃꯀꯨꯁꯦ ꯂꯦꯌꯔꯁꯦ ꯁꯠ ꯑꯃꯨꯛ ꯂꯧꯊꯣꯛꯈ꯭ꯔ ꯂꯣꯏꯔꯦ ꯅꯠꯇ꯭ꯔꯥ? ꯅꯣꯏ ꯇꯥꯃꯣ ꯈꯤꯇꯪ ꯁꯦꯝꯃꯣ, ꯑꯁꯤ ꯌꯥꯝꯅ ꯀꯩꯅꯣ ꯁꯄꯣꯁ ꯁꯄꯣꯁ ꯁꯞ ꯑꯣꯏꯗ꯭ꯔꯕ? ꯅꯠꯇꯦ, ꯍꯧꯖꯤꯛꯇ ꯍꯩꯗꯣꯛꯈ꯭ꯔꯅꯦ ꯍꯥꯏꯕ꯫ ꯊꯨꯝꯁꯨ ꯊꯥꯛꯇꯤ, ꯊꯨꯝꯗꯨ ꯄꯨꯔꯛꯇ꯭ꯔꯗꯤ ꯀꯥꯏ ꯊꯥꯛꯇꯣꯔꯤ? ꯊꯥꯎ ꯊꯥꯎ ꯍꯥꯏꯖꯤꯜꯂꯛꯑꯗꯤ ꯀꯃꯥꯏꯅ ꯇꯧꯗꯣꯏꯅꯣ? ꯂꯣꯀꯦꯜꯒꯤ ꯊꯥꯡꯁꯦ ꯄꯤꯛꯃꯟꯈꯤꯗꯅ ꯐꯣꯔꯦꯟꯒꯤ ꯃꯑꯣꯡꯗ ꯁꯣꯏꯕ ꯌꯥꯗ꯭ꯔꯦ꯫ ꯀꯇꯤꯡ ꯕꯣꯔꯗ ꯑꯝꯇꯪꯒ ꯌꯥꯎꯔꯛꯑꯗꯤ ꯐꯣꯔꯦꯟꯒꯤ ꯃꯑꯣꯡꯗ ꯁꯣꯏꯗꯕꯅꯤ꯫ ꯑꯩꯈꯣꯏꯒꯤ ꯌꯦꯔꯨꯝꯁꯦ ꯑꯝꯇ ꯀꯨꯞꯁꯟꯁꯤꯕ꯫ ꯌꯦꯔꯨꯝꯗꯣ ꯍꯥꯞꯄꯣ꯫ ꯁꯤꯗꯤ ꯑꯃꯅ ꯆꯞꯄ ꯉꯝꯃꯔꯣꯏ, ꯈꯨꯠꯅ ꯑꯗꯨꯝ ꯍꯥꯞꯄꯅꯤ꯫ ꯂꯣꯏꯔꯦꯅꯦ ꯁꯤꯗꯤ꯫ ꯁꯤ ꯃꯆꯦꯠ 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 ꯀꯛꯑꯅꯤ꯫ ꯌꯥꯎꯔꯣ, ꯆꯥꯁꯤꯔꯣ? ꯍꯥꯏ, ꯅꯣꯏ ꯆꯩ ꯑꯃꯃꯝ ꯅꯠꯇ꯭ꯔꯣ? ꯑꯩ ꯁꯤ ꯂꯩꯔꯦ꯫ ꯑꯗꯒꯤ, ꯑꯩ ꯈꯥꯎ ꯄꯤꯔꯣ, ꯑꯩ ꯈꯥꯎ꯫ ꯆꯥꯔꯒꯦ꯫ ꯉꯥꯏꯈꯣ, ꯑꯩ ꯈꯥꯎ ꯄꯤꯔꯣ, ꯉꯥꯏꯈꯣꯅꯦ꯫ ꯀꯩꯅꯣ? ꯉꯥꯏꯈꯣ, ꯉꯥꯏꯈꯣ꯫ ꯑꯗꯨꯝ ꯅꯝꯈꯣ꯫ ꯈꯣꯏ ꯌꯥꯕ꯭ꯔꯥ ꯌꯦꯡꯒꯦ ꯇꯧꯕꯅꯦ꯫ ꯍꯣꯏ, ꯋꯥꯠꯂꯤ ꯃꯤꯅꯦ, ꯅꯪ ꯉꯥꯏꯈꯣꯅꯦ꯫ ꯂꯣꯏꯗ꯭ꯔꯤꯉꯩꯗ ꯆꯥꯕ ꯍꯧꯔꯦ꯫ ꯍꯦꯟꯖꯨꯒ ꯊꯥꯛꯇ꯭ꯔꯤꯉꯩꯗ ꯆꯥꯕ ꯍꯧꯔꯦ꯫ ꯌꯥꯏꯌꯦ꯫ ꯅꯩꯔꯦꯍꯦ꯫ ꯀꯩꯅꯣ ꯇꯥꯃꯣ, ꯁꯥ ꯃꯍꯤꯔꯣ ꯑꯗꯨꯕꯣ? ꯁꯤꯅ ꯁꯤꯁꯦ ꯉꯥꯏꯈꯣꯀꯣ, ꯉꯥꯏꯈꯣꯀꯣ꯫ ꯁꯤ ꯑꯝꯇ ꯇꯩꯊꯣꯔꯛꯎꯁꯦ꯫ ꯃꯆꯨꯔꯕ? ꯀꯩꯅꯣꯗ, ꯃꯆꯨꯒ ꯅꯠꯇꯦ꯫ ꯑꯩꯁꯨ ꯈꯔ ꯆꯥꯅꯤꯡꯉꯤꯅꯦ ꯍꯩꯗꯣ꯫ ꯅꯩꯗꯧ ꯃꯥꯜꯂꯦꯍꯦ ꯁꯤ ꯃꯦꯒꯤꯁꯤꯗꯤ꯫ ꯑꯁ, ꯑꯩ ꯈꯨꯠ ꯑꯣꯏꯅ ꯆꯥꯔꯒꯦ ꯉꯥ꯫ ꯁꯤ ꯑꯝꯇ ꯑꯣꯜꯂꯛꯈꯤꯒꯦ꯫ ꯃꯆꯨꯗꯣ ꯈꯔ ꯁꯦꯡꯅ ꯌꯥꯎꯗ꯭ꯔꯦ꯫ ꯈꯤꯇꯪꯒ ꯊꯥꯛꯈꯣ ꯍꯥꯏꯕꯅꯤꯅꯦ꯫ ꯌꯥꯅꯤ, ꯌꯥꯅꯤ꯫ ꯌꯥꯅꯤ, ꯁꯥꯍꯜꯂꯣꯏꯁꯦ꯫ ꯁꯥꯕꯩ ꯅꯠꯇꯦ, ꯃꯍꯥꯎꯅꯤ꯫ ꯁꯥꯍꯜꯂꯣꯏꯁꯦ꯫ ꯃꯍꯥꯎꯁꯤ ꯇꯣꯉꯥꯟꯕ ꯏꯁꯄꯤꯁꯦꯜ ꯑꯃ ꯑꯣꯏꯕ꯭ꯔꯕ? ꯑꯁ, ꯌꯦꯡꯉꯣꯕꯨ ꯍꯣꯔꯦꯟ ꯆꯥꯔꯀꯥꯟꯗ꯫ ꯑꯁ, ꯑꯗꯨ ꯑꯝꯇ ꯄꯥꯝꯃꯦ꯫ ꯆꯥꯔꯀꯥꯟꯗ꯫ ꯂꯨꯄꯥ ꯀꯌꯥ ꯄꯤ? 250꯫ ꯁꯤ ꯌꯥꯏꯅꯦ꯫ ꯌꯥꯔꯦ ꯇꯥꯃꯣ, ꯆꯥꯔꯁꯤ ꯃꯤ꯫ ꯌꯥꯗ꯭ꯔꯦ ꯍꯥꯏꯔꯣ? ꯅꯁꯥꯁꯦ? ꯌꯥꯔꯛꯇ꯭ꯔꯦꯕ? ꯃꯆꯨꯗꯣ ꯌꯥꯗ꯭ꯔꯦꯕ꯫ ꯑꯩꯒꯤꯗꯣ ꯇꯣꯉꯥꯟꯅ ꯈꯥꯏꯗꯣꯛꯑꯣ꯫ ꯁꯨꯃꯥꯏꯅ ꯀꯣꯠꯀꯦꯕ꯫ ꯑꯁ, ꯑꯩ ꯀꯣꯠꯄ ꯍꯩꯇꯦꯕ꯫ ꯀꯃꯥꯏꯅ ꯄꯥꯏꯅꯣ ꯇꯥꯃꯣ ꯅꯪꯒꯤꯕꯣ? ꯄꯣꯛꯇꯣꯏꯅꯤ꯫ ꯄꯣꯛꯇ꯭ꯔꯣ? ꯄꯣꯛꯇ꯭ꯔꯦ? ꯍꯥꯎꯋꯦ꯫ ꯇꯣꯉꯥꯟꯕ ꯃꯍꯥꯎ ꯑꯃ ꯊꯣꯛꯏꯅꯦ ꯇꯣꯝꯕ꯫ ꯅꯕꯥꯅꯤ ꯆꯥꯕꯩꯅ ꯃꯣꯏꯗꯤ ꯌꯥꯎꯍꯜꯂꯔꯣꯏ꯫ ꯀꯩꯒꯤ? ꯏꯀꯥꯏꯔꯦ꯫ ꯀꯨꯏꯅ ꯆꯥꯕꯒꯤ? ꯌꯣꯡ ꯆꯥꯕ꯫ ꯍꯥꯎꯋꯦ꯫ ꯌꯥꯏꯅꯦ꯫ ꯌꯥꯏ, ꯁꯤꯁꯦ꯫ ꯇꯥꯃꯣ, ꯁꯤ ꯀꯧꯇꯥ ꯄꯤꯔꯛꯑꯣ, ꯍꯣꯔꯦꯟ ꯄꯨꯒꯦ ꯑꯝꯇ ꯍꯥꯏꯌꯨ꯫ ꯀꯌꯥꯝ ꯌꯥꯎꯔꯤꯒꯦ? ꯑꯩꯈꯣꯏ ꯃꯥꯗ ꯍꯥꯏꯔꯨꯒꯦꯕ꯫ ꯍꯥꯎꯋꯦꯅ꯫ ꯃꯆꯨ ꯁꯤꯁꯨ ꯌꯥꯝ ꯍꯥꯎꯋꯦ꯫ ꯆꯥꯅꯕ ꯃꯦꯆꯤꯟꯗꯣ, ꯒꯟꯗꯣ, ꯑꯗꯨꯒꯤꯗ ꯑꯩꯈꯣꯏꯒꯤ ꯕꯦꯇ꯭ꯔꯤꯒꯤ ꯑꯃ ꯂꯥꯛꯏꯗꯅ, ꯑꯗꯨ ꯈꯤꯇꯪ ꯃꯃꯤꯡ ꯆꯠꯄ ꯀꯩ ꯂꯩꯒꯦ ꯈꯪꯕ꯭ꯔꯣ? ꯂꯩꯔꯨꯅꯣ꯫ ꯂꯩꯔꯨꯅꯣ? ꯑꯁ, ꯑꯩ ꯃꯩ ꯂꯥꯛꯇꯕ, ꯑꯩꯈꯣꯏ ꯏꯁꯤꯡ ꯆꯥꯎꯕ ꯄꯨꯂꯞ ꯊꯨꯝꯃꯒ ꯍꯧꯖꯤꯛ ꯆꯥꯝꯊꯣꯛꯇ ꯌꯥꯗ꯭ꯔꯗꯣꯏꯅꯤꯅꯦ꯫ ꯃꯩꯗꯣ ꯑꯗꯨꯝ, ꯃꯩ ꯂꯥꯛꯀꯅꯤ ꯀꯩꯅꯣ, ꯃꯩ ꯂꯥꯛꯄ ꯉꯥꯏꯌꯣ, ꯑꯗꯨ ꯂꯩꯔꯨꯅꯣ꯫ ꯑꯗꯨ ꯂꯩꯅꯣꯕ? ꯈꯥꯡꯗꯦ ꯍꯥꯏꯔꯕ? ꯈꯥꯡꯗꯦ, ꯂꯨꯄꯥ 2000ꯗꯤ ꯄꯥꯝꯃꯨꯗ꯭ꯔꯣ? 1800ꯃꯨꯛꯇꯤ ꯄꯤꯅꯤ꯫ ꯈꯔ ꯍꯥꯞꯆꯜꯂ ꯃꯔꯤꯃꯨꯛ ꯄꯤꯊꯣꯛꯑꯣ, ꯏꯂꯦꯛꯇ꯭ꯔꯤꯛꯇꯨꯅ ꯐꯔꯅꯤ꯫ ꯆꯠꯄꯅꯦꯕ ꯑꯗꯨꯝ꯫ ꯑꯩ ꯄꯥꯜꯍꯟꯕ ꯋꯥꯅꯤ, ꯑꯩ ꯆꯠꯄ ꯅꯠꯇꯦꯕ ꯑꯩ꯫ ꯑꯗꯨꯃꯥꯏꯅ ꯇꯧꯔ ꯆꯥꯕꯅꯤ, ꯃꯣꯏꯗꯤ ꯊꯥꯡꯀꯠꯂ ꯆꯥꯕꯅꯤ ꯀꯩꯅꯣ꯫ ꯈꯨꯠꯅ ꯄꯥꯏꯔꯒ꯫ ꯕꯣꯜ ꯑꯃ ꯁꯨꯃꯥꯏꯅ ꯀꯣꯠꯈꯠꯂꯒ ꯆꯥꯕꯅꯤ꯫ ꯃꯍꯤ ꯑꯣꯔꯣ ꯑꯣꯔꯣ ꯇꯥꯔꯦ꯫ ꯌꯥꯝ ꯍꯥꯎꯋꯦ ꯁꯤ꯫ ꯑꯁꯤꯁꯦ ꯀꯩꯀꯩ ꯊꯥꯛ ꯌꯥꯒꯦꯕ? ꯂꯣꯏ ꯌꯥꯏ ꯀꯩꯅꯣ, ꯆꯥꯛꯀ ꯇꯣꯠꯂ ꯆꯥꯕꯅ ꯈ꯭ꯋꯥꯏ ꯍꯥꯎꯋꯦ꯫ ꯁꯤꯁꯦ? ꯃꯍꯥꯎꯗꯣ ꯑꯃ ꯈꯨꯠꯅ ꯂꯦꯛꯁꯜꯂꯣꯏꯕꯣ꯫ ꯑꯗꯨꯅ ꯐꯔꯅꯤ꯫ ꯑꯃ ꯍꯣꯔꯦꯟ ꯌꯦꯡꯉꯒ ꯑꯃꯨꯛ ꯍꯣꯏ, ꯌꯥꯔꯦ꯫ ꯆꯤꯟꯗꯅꯦ ꯁꯥꯔꯤ ꯁꯥꯔꯤꯒ ꯂꯥꯎꯔ ꯂꯩꯕꯅꯦ꯫ ꯍꯥꯎꯕꯅꯦ ꯌꯥꯝ꯫ ꯁ꯭ꯄꯥꯏꯁꯤ ꯅꯨꯗꯜꯗꯒ ꯍꯥꯞꯄꯒꯤ꯫ ꯑꯗꯨꯝꯕꯩꯗ ꯃꯥꯅ ꯃꯣꯃꯣꯒ ꯆꯥꯕ ꯌꯥꯝ ꯊꯤ ꯍꯥꯎꯅꯤ꯫ ꯑꯗꯨ ꯌꯦꯔꯨꯝ ꯑꯐꯨꯠꯄꯒ ꯆꯥꯕꯁꯨ ꯍꯥꯎꯋꯦ꯫ ꯑꯁ, ꯂꯦꯛꯑꯦꯅꯦ꯫ ꯈꯥꯡ ꯂꯦꯛꯁꯜꯂꯦ, ꯈꯥꯡ ꯐꯦꯡꯈ꯭ꯔꯦꯅꯦ꯫ ꯃꯅꯤꯡ ꯂꯩꯔꯦ ꯅꯝꯃꯗꯤꯕ꯫ ꯁꯨꯃꯥꯏꯅ ꯇꯧꯔꯒ ꯅꯝꯃꯗꯤ ꯂꯦꯛꯄꯒꯤ ꯃꯇꯥꯡꯗ꯫ ꯑꯁ, ꯐꯦꯡꯗꯣꯛꯈ꯭ꯔꯦ꯫ ꯎꯕ ꯇꯩꯗ꯭ꯔꯕꯅꯦ꯫ ꯍꯣꯏ, ꯀꯥꯕꯛ ꯀꯥꯕꯛꯇꯤ ꯆꯥꯝꯊꯣꯛꯀꯦ꯫ ꯅꯪꯒꯤ ꯆꯣꯞꯁ꯭ꯇꯤꯛꯇꯣꯕꯣ ꯌꯨꯝꯗ ꯄꯨꯔꯣ, ꯑꯗꯨ ꯃꯥꯜꯂꯦ ꯆꯣꯞꯁ꯭ꯇꯤꯛ꯫ ꯁꯤ ꯂꯨꯄꯥ 100 ꯄꯤ ꯂꯩꯔꯣ, ꯀꯩꯗꯧꯗꯣꯏꯅꯣ? ꯑꯗꯨꯗꯣ? ꯑꯗꯨꯅ ꯐꯩ꯫ ꯑꯗꯨ ꯈꯦꯠꯅꯕ ꯆꯩꯗꯨꯅꯦ ꯍꯥꯏꯕꯅꯦ꯫ ꯁꯤꯅꯤꯅꯦ ꯔꯤꯀꯃꯦꯟ ꯇꯧꯔꯤꯁꯦ꯫ ꯆꯥꯅꯤꯡꯉꯤꯁꯦ꯫ ꯌꯥꯏ ꯑꯗꯨ꯫ ꯃꯣꯔꯣꯛ, ꯃꯩꯇꯩ ꯃꯆꯥꯗꯤ ꯃꯣꯔꯣꯛ ꯄꯥꯝꯕꯅꯤꯅꯅꯦ꯫ ꯌꯥꯏ꯫ ꯑꯩꯈꯣꯏ ꯃꯅꯤꯄꯨꯔꯒꯤꯗꯤ ꯍꯥꯏ꯫ ꯃꯅꯤꯄꯨꯔꯒꯤꯗꯤ ꯃꯣꯔꯣꯛꯅ ꯕꯦꯁ꯫ ꯄꯨꯛꯇ ꯁꯥꯕꯁꯨ ꯑꯣꯏꯗꯕꯅꯦꯕ꯫ ꯁꯤꯒꯤ ꯃꯀꯨ ꯃꯌꯥꯝꯁꯦ, ꯃꯀꯨ ꯑꯃꯗꯤ? ꯃꯀꯨ ꯑꯃ? ꯈꯪꯗꯦꯍꯦ꯫ ꯃꯦꯒꯤ ꯑꯍꯨꯝ ꯅꯠꯇ꯭ꯔꯣ ꯍꯧꯖꯤꯛ? ꯃꯥꯅꯤ꯫ ꯑꯃꯗꯤ ꯀꯥꯏ ꯆꯠꯈ꯭ꯔꯒꯦ? ꯁ꯭ꯋꯥꯏꯗ ꯊꯝꯕꯅꯦ꯫